ꯂꯥꯟꯒꯤ ꯑꯋꯥꯕ ꯃꯥꯌꯣꯛꯅꯔꯤꯕ ꯁꯨꯒꯅꯨꯗ ꯅꯔꯁꯔꯤ ꯇꯝꯅꯕ ꯁ꯭ꯀꯨꯜ ꯂꯩꯇꯕꯗꯒꯤ ꯑꯉꯥꯡ 300 ꯂꯣꯝ ꯂꯥꯏꯔꯤꯛ ꯇꯝꯐꯝ ꯂꯩꯇꯕꯒꯤ ꯑꯋꯥꯕ ꯃꯥꯌꯣꯛꯅꯔꯦ꯫ ꯃꯅꯤꯄꯨꯔꯗ ꯊꯣꯛꯂꯤꯕ ꯁꯥꯊꯤꯔꯕ ꯀꯥꯡꯂꯨꯞꯀꯤ ꯏꯔꯥꯡ ꯑꯁꯤꯅ ꯈ꯭ꯋꯥꯏꯗꯒꯤ ꯍꯦꯟꯅ ꯁꯣꯛꯍꯜꯂꯕ ꯃꯐꯝ ꯑꯃ ꯑꯣꯏꯔꯤꯕ ꯀꯛꯆꯤꯡ ꯗꯤꯁꯇ꯭ꯔꯤꯛꯀꯤ ꯃꯐꯝ ꯑꯃ ꯑꯣꯏꯔꯤꯕ ꯁꯨꯒꯅꯨ ꯑꯃꯗꯤ ꯁꯦꯔꯧ ꯍꯥꯏꯔꯤꯕ ꯈꯨꯜ ꯑꯁꯤꯁꯨ ꯑꯃ ꯑꯣꯏꯔꯦ꯫ ꯂꯥꯏꯕꯛ ꯊꯤꯕꯗꯤ ꯂꯥꯟꯒꯤ ꯑꯋꯥꯕ ꯍꯛꯊꯦꯡꯅꯅ ꯑꯋꯥꯕ ꯃꯥꯌꯣꯛꯅꯔꯤꯕ ꯍꯥꯏꯔꯤꯕ ꯈꯨꯜꯁꯤꯡ ꯑꯁꯤꯗ ꯄꯤꯛꯂꯤꯕ ꯑꯉꯥꯡꯁꯤꯡ ꯅꯔꯁꯔꯤ ꯀ꯭ꯂꯥꯁꯇ ꯂꯥꯏꯔꯤꯛ ꯇꯝꯅꯕ ꯁ꯭ꯀꯨꯜ ꯑꯃꯠꯇ ꯂꯩꯇꯕꯗꯒꯤ ꯍꯧꯖꯤꯛ ꯁꯨꯒꯅꯨ ꯈꯛꯇꯗ ꯑꯉꯥꯡ 300 ꯂꯣꯝ ꯅꯔꯁꯔꯤ ꯀ꯭ꯂꯥꯁꯇ ꯇꯝꯕ ꯐꯪꯗꯅ ꯂꯩꯔꯦ ꯍꯥꯏꯔꯦ꯫ ꯄꯥꯎꯆꯦ ꯑꯁꯤꯒ ꯑꯉꯥꯡꯁꯤꯡꯒꯤ ꯃꯃꯥ ꯃꯄꯥ ꯀꯌꯥꯅ ꯐꯣꯡꯗꯣꯔꯛꯄꯒꯤ ꯃꯇꯨꯡ ꯏꯟꯅ, ꯍꯧꯖꯤꯛ ꯁꯨꯒꯅꯨꯗ ꯂꯩꯔꯤꯕ ꯀꯣꯅꯨꯡꯖꯥꯎꯕꯤ ꯒꯔꯜꯁ ꯁ꯭ꯀꯨꯜ ꯑꯁꯤ ꯒꯚꯔꯟꯃꯦꯟꯠꯀꯤ ꯁ꯭ꯀꯨꯜꯅꯤ꯫ ꯃꯁꯤꯗ ꯀ꯭ꯂꯥꯁ 1ꯗꯒꯤ 5 ꯐꯥꯎꯕ ꯂꯩꯔꯦ꯫ ꯑꯗꯨꯒ ꯁꯨꯒꯅꯨ ꯍꯥꯌꯔ ꯁꯦꯀꯦꯟꯗꯔꯤ ꯀꯦꯝꯄꯁ ꯃꯅꯨꯡꯗ ꯂꯩꯔꯤꯕ ꯒꯚꯔꯟꯃꯦꯟꯠꯀꯤ UJB school ꯑꯃꯁꯨ ꯂꯩ꯫ ꯍꯥꯏꯔꯤꯕ ꯁ꯭ꯀꯨꯜ ꯑꯅꯤ ꯑꯁꯤꯗ ꯅꯔꯁꯔꯤ ꯀ꯭ꯂꯥꯁ ꯍꯥꯡꯗꯕ ꯃꯔꯝꯅ ꯑꯉꯥꯡꯁꯤꯡ ꯂꯥꯏꯔꯤꯛ ꯇꯝꯕ ꯐꯪꯗꯗꯨꯅ ꯂꯩꯕꯒꯤ ꯃꯔꯝꯅꯤ ꯍꯥꯏꯔꯦ꯫ ꯄꯥꯎ ꯑꯁꯤꯅ ꯍꯥꯏ, ꯁꯨꯒꯅꯨꯗ ꯂꯩꯔꯤꯕ ꯀꯣꯅꯨꯡꯖꯥꯎꯕꯤ ꯒꯔꯜꯁ ꯁ꯭ꯀꯨꯜ ꯑꯁꯤꯗ ꯂꯩꯉꯥꯛꯅ ꯀ꯭ꯂꯥꯁ 1ꯗꯒꯤ 5 ꯐꯥꯎꯕ ꯂꯩꯔꯤꯕ ꯑꯁꯤꯒꯤ ꯃꯊꯛꯇ ꯅꯔꯁꯔꯤ ꯀ꯭ꯂꯥꯁ ꯍꯥꯞꯆꯤꯟꯕꯤꯗꯨꯅ ꯄꯤꯛꯂꯤꯕ ꯑꯉꯥꯡꯁꯤꯡ ꯂꯥꯏꯔꯤꯛ ꯇꯝꯕ ꯐꯪꯍꯟꯕꯤꯌꯨ ꯍꯥꯏꯔꯦ꯫ ꯄ꯭ꯔꯥꯏꯚꯦꯠ ꯁ꯭ꯀꯨꯜꯒꯤ ꯑꯣꯏꯅ ꯁꯨꯒꯅꯨ ꯃꯌꯥꯏ ꯂꯩꯀꯥꯏꯗ ꯂꯩꯕ ꯍꯥꯟꯅ ꯑꯣꯖꯥ ꯑꯣꯏꯔꯝꯕꯗꯒꯤ ꯄꯣꯊꯥꯔꯕ ꯃꯤꯑꯣꯏ ꯑꯃꯒꯤ ꯃꯌꯨꯝꯗ ꯍꯥꯡꯗꯨꯅ ꯅꯔꯁꯔꯤ ꯀ꯭ꯂꯥꯁꯇ ꯑꯉꯥꯡ ꯈꯔꯗꯤ ꯑꯗꯨꯃꯛ ꯇꯝꯅꯔꯦ꯫ ꯑꯗꯨꯕꯨ ꯃꯤꯡꯖꯟ ꯁꯦꯜꯅꯆꯤꯡꯕ ꯑꯆꯪꯕ ꯁꯦꯟꯐꯝ ꯄꯨꯊꯣꯛꯄ ꯉꯝꯗꯕꯅ ꯄ꯭ꯔꯥꯏꯚꯦꯠ ꯁ꯭ꯀꯨꯜ ꯑꯁꯤꯗ ꯑꯉꯥꯡ ꯇꯝꯍꯟꯕ ꯉꯝꯗꯕꯒꯤ ꯃꯔꯝ ꯑꯣꯏꯔꯤ ꯍꯥꯏꯔꯦ꯫ ꯑꯉꯥꯡꯁꯤꯡꯒꯤ ꯃꯃꯥ ꯃꯄꯥꯁꯤꯡꯅ ꯐꯣꯡꯗꯣꯔꯛꯄꯒꯤ ꯃꯇꯨꯡ ꯏꯟꯅꯗꯤ, ꯁꯨꯒꯅꯨ ꯍꯥꯌꯔ ꯁꯦꯀꯦꯟꯗꯔꯤ ꯀꯝꯄꯥꯎꯟ ꯃꯅꯨꯡꯗ ꯂꯩꯔꯤꯕ ꯒꯚꯔꯟꯃꯦꯟꯠ UJB school ꯑꯁꯤ ꯐꯪꯁꯟ ꯇꯧꯗꯅ ꯂꯩꯔꯦ꯫ ꯌꯥꯝꯅ ꯉꯛꯂꯤꯕꯗꯤ, ꯁ꯭ꯀꯨꯜ ꯑꯁꯤꯒꯤ ꯑꯣꯖꯥꯁꯤꯡꯗꯤ ꯍꯧꯖꯤꯛꯁꯨ ꯊꯥꯒꯤ ꯇꯣꯂꯣꯞ ꯆꯥꯡ ꯅꯥꯏꯅ ꯐꯪꯗꯨꯅ ꯑꯗꯨꯃꯛ ꯂꯩꯔꯦ꯫ ꯃꯗꯨꯅ ꯐꯪꯁꯟ ꯇꯧꯗ꯭ꯔꯕ UJB school ꯑꯁꯤ ꯂꯩꯉꯥꯛꯅ ꯃꯄꯨꯡ ꯐꯥꯅ ꯐꯪꯁꯟ ꯇꯧꯗꯨꯅ ꯁ꯭ꯀꯨꯜ ꯀ꯭ꯂꯥꯁ ꯇꯧꯍꯟꯕꯤꯌꯨ, ꯂꯣꯏꯅꯅ UJB school ꯑꯁꯤꯗ ꯅꯔꯁꯔꯤ ꯀ꯭ꯂꯥꯁꯁꯨ ꯍꯥꯞꯆꯤꯟꯗꯨꯅ ꯄꯤꯛꯂꯤꯕ ꯑꯉꯥꯡꯁꯤꯡ ꯂꯥꯏꯔꯤꯛ ꯇꯝꯕ ꯐꯪꯍꯟꯕꯤꯌꯨ ꯍꯥꯏꯔꯦ꯫ ꯑꯃꯔꯣꯝꯗ, ꯁꯨꯒꯅꯨ ꯍꯥꯌꯔ ꯁꯦꯀꯦꯟꯗꯔꯤ ꯁ꯭ꯀꯨꯜ ꯑꯁꯤ ꯀꯥꯡꯂꯨꯞꯀꯤ ꯏꯔꯥꯡ ꯑꯁꯤꯒ ꯃꯔꯤ ꯂꯩꯅꯅ ꯉꯥꯛ ꯁꯦꯟꯕꯒꯤ ꯊꯕꯛ ꯄꯥꯏꯈꯠꯅꯕ BSFꯁꯤꯡ ꯂꯩꯁꯤꯟꯈꯤꯕꯗꯒꯤ ꯃꯍꯩꯔꯣꯏꯁꯤꯡꯅ ꯃꯄꯨꯡ ꯐꯥꯅ ꯁ꯭ꯀꯨꯜ ꯀ꯭ꯂꯥꯁ ꯇꯧꯕ ꯌꯥꯗꯕꯒꯤ ꯑꯋꯥꯕ ꯃꯥꯌꯣꯛꯅꯗꯨꯅ ꯂꯩꯔꯦ꯫ ꯑꯗꯨꯕꯨ ꯁ꯭ꯀꯨꯜ ꯑꯁꯤꯗ ꯂꯩꯔꯤꯕ BSFꯁꯤꯡ ꯑꯁꯤ ꯁꯨꯒꯅꯨ ꯄꯨꯂꯤꯁ ꯁ꯭ꯇꯦꯁꯟꯒꯤ ꯑꯋꯥꯡ ꯊꯪꯕꯗ ꯂꯩꯕ ꯁꯨꯒꯅꯨ ꯍꯣꯁꯄꯤꯇꯥꯜꯒꯤ ꯁ꯭ꯇꯥꯐ ꯀ꯭ꯋꯥꯔꯇꯔ ꯑꯣꯏꯔꯤꯕ ꯃꯐꯝ ꯑꯁꯤꯗ ꯍꯣꯡꯖꯤꯟꯅꯅꯕꯒꯤꯗꯃꯛ ꯁꯦꯝ ꯁꯥꯕꯒꯤ ꯊꯕꯛꯇꯤ ꯄꯥꯏꯈꯠꯂꯦ ꯍꯥꯏꯔꯦ꯫